Hai mꯌꯥꯝ ꯑꯩꯒꯤ ꯃꯤꯡꯅ ꯅꯃꯤꯇꯥ ꯀꯧꯏ ꯑꯗꯣ ꯂꯣꯛ ꯊꯨꯡꯕꯩ ꯃꯈꯣꯟꯁꯤꯗꯤ ꯈꯔ ꯅꯨꯡꯉꯥꯏꯇ꯭ꯔꯦ ꯑꯗꯣ ꯏꯃꯥꯟꯅꯕꯤꯁꯤꯡ ꯃꯣꯏ ꯃꯣꯃꯣ ꯆꯥꯅꯤ ꯍꯥꯏꯅ ꯃꯅꯥꯛꯀꯤ ꯆꯤꯆꯦ ꯑꯃꯒꯤ ꯔꯨꯝꯗ ꯆꯠꯈꯤꯑꯕ ꯑꯗꯣ ꯁꯟꯗꯥꯁꯨ ꯑꯣꯏꯁꯜꯂꯦ ꯑꯩꯁꯨ ꯉꯁꯥꯏꯉꯩꯗꯤ ꯆꯠꯄ ꯉꯝꯗ꯭ꯔꯦ ꯑꯗꯣ ꯍꯧꯖꯤꯛ ꯆꯠꯀꯦ ꯍꯥꯏꯅ ꯇꯧꯔꯤꯅꯤ ꯐꯖꯗ꯭ꯔꯥ ꯌꯦꯡꯉꯣ ꯑꯩꯈꯣꯏꯁꯦ ꯆꯤꯡꯒꯤ ꯃꯌꯥꯏꯗ ꯂꯩꯔꯤꯅꯦꯕ ꯑꯩꯈꯣꯏꯅ ꯂꯩꯔꯤꯁꯦ ꯆꯤꯡꯅ ꯀꯣꯏꯁꯜꯂꯒ ꯆꯤꯆꯦ ꯍꯣꯏ ꯌꯨꯝ ꯌꯧꯔꯒ ꯃꯣꯏ ꯀꯩꯀꯩ ꯇꯧꯔꯤꯅꯣ ꯑꯗꯣ ꯃꯌꯥꯝ ꯌꯦꯡꯍꯜꯂꯛꯑꯒꯦ ꯑꯩ ꯍꯧꯖꯤꯛ ꯌꯧꯔꯦꯕ ꯑꯗꯣ ꯃꯌꯥꯝ ꯌꯦꯡꯃꯤꯟꯅꯔꯁꯤ ꯅꯨꯡꯁꯤꯕꯤ ꯆꯤꯆꯦꯅꯤꯁꯦ ꯑꯩꯅ ꯈꯦꯆ꯭ꯔꯤ ꯄꯨꯔꯛꯄꯗꯣ ꯆꯥꯏꯅꯦꯕ ꯃꯥꯏꯗꯣ ꯉꯁꯤꯒꯤꯗꯤ ꯃꯌꯥꯝꯁꯤꯒ ꯂꯣꯏꯁꯤꯜꯂꯒꯦ ꯑꯗꯣ ꯃꯊꯪ ꯑꯃꯨꯛ ꯑꯅꯧꯕ ꯕ꯭ꯂꯣꯛꯇ ꯊꯦꯡꯅꯔꯁꯤ ꯕꯥꯏ ꯕꯥꯏ